ꯍꯦꯜꯂꯣ, ꯏꯆꯤꯜ ꯏꯅꯥꯎ ꯃꯌꯥꯝ꯫ ꯈꯔ ꯇꯞꯄꯨꯕ, ꯅꯨꯡꯁꯤꯠꯁꯤꯅ ꯑꯃꯨꯛ ꯇꯥꯔꯔꯣꯏ꯫ ꯄ꯭ꯂꯦꯟ ꯇꯣꯡꯕ ꯉꯥꯛꯇ꯫ ꯄ꯭ꯂꯦꯟ ꯑꯗꯨꯅꯦ ꯍꯥꯏꯗꯣ꯫ ꯍꯦꯜꯂꯣ, ꯏꯆꯤꯜ ꯏꯅꯥꯎ ꯃꯌꯥꯝ, ꯑꯍꯥꯟꯕꯃꯛꯇꯗ ꯃꯌꯥꯝ ꯄꯨꯝꯅꯃꯛꯄꯨ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯃꯌꯥꯝ ꯉꯁꯤꯁꯦ ꯏꯆꯥꯅꯨꯄꯥ ꯎꯅꯕ ꯆꯠꯂꯤꯅꯤ, ꯏꯆꯥꯅꯨꯄꯥꯒꯤ ꯍꯣꯁꯇꯦꯜꯗ꯫ ꯗꯥꯒ ꯑꯩꯒ ꯏꯆꯥ ꯊꯣꯏꯕꯤꯒ ꯑꯩꯈꯣꯏ ꯑꯍꯨꯝ ꯆꯠꯂꯤꯅꯤ꯫ ꯏꯆꯥꯅꯨꯄꯥꯒꯤ ꯕꯣꯔꯗꯀꯤ ꯑꯦꯛꯖꯥꯝ ꯉꯁꯤꯗꯒꯤ ꯍꯧꯔꯦꯕꯀꯣ꯫ ꯑꯗꯣ ꯀꯩꯅꯣ ꯇꯧꯔꯦ, ꯑꯗꯨ ꯏꯆꯥꯅꯨꯄꯥꯗꯣ ꯉꯁꯤꯗꯒꯤ ꯍꯧꯔꯦ ꯃꯥꯒꯤ ꯀ꯭ꯂꯥꯁ, ꯃꯥꯒꯤ ꯄꯔꯤꯈꯥꯗꯣ꯫ ꯑꯗꯣ ꯑꯩꯈꯣꯏ ꯆꯦꯅ ꯂꯥꯛꯎ ꯍꯥꯏꯅꯅꯦ, ꯑꯗꯨꯒꯤ ꯌꯦꯡꯕ ꯆꯠꯂꯤꯅꯦꯕꯀꯣ, ꯀꯃꯥꯏ ꯀꯃꯥꯏꯅ ꯇꯧꯕ ꯈꯣꯠꯄ꯫ ꯄꯔꯤꯈꯥ ꯃꯌꯥꯅꯤꯅ ꯁꯨꯝ ꯃꯃꯥ ꯃꯄꯥꯗꯣ ꯎꯅꯤꯡꯉꯤꯗꯅꯀꯣ, ꯑꯗꯒꯤ ꯑꯍꯥꯟꯕ ꯕꯣꯔꯗꯀꯤ ꯑꯦꯛꯖꯥꯝ ꯊꯥꯕꯅꯤꯅ, ꯍꯥꯏꯗꯤ ꯊꯃꯣꯏꯁꯤꯁꯨ ꯑꯩꯈꯣꯏ ꯂꯩꯇ ꯌꯥꯎꯗꯕꯅꯤꯅ ꯄꯤꯛꯇ꯭ꯔꯨ ꯄꯤꯛꯁꯜꯂꯦꯕ ꯃꯥ, ꯋꯥꯈꯟꯗꯣ ꯌꯥꯝꯅ ꯄꯤꯛꯁꯟꯕ ꯍꯥꯏꯇꯥꯔꯦ꯫ ꯑꯗꯣ ꯑꯗꯨꯗꯨꯒꯤꯅꯦ ꯑꯩꯈꯣꯏ ꯆꯦ ꯆꯠꯂꯤꯅꯦꯕ꯫ ꯑꯩꯒ ꯃꯄꯥꯒ ꯑꯩꯈꯣꯏ ꯇꯧꯔ ꯆꯠꯂꯤꯅꯤ꯫ ꯑꯥ ꯇꯧꯔꯒ ꯌꯦꯡꯍꯜꯂꯛꯀꯦ ꯑꯕꯨꯡꯉꯣꯒꯤ ꯁ꯭ꯀꯨꯜꯗꯣ꯫ ꯑꯩ ꯁꯨꯛꯀꯨꯏꯕꯁꯦ ꯑꯕꯨꯡꯉꯣꯒꯤ ꯁ꯭ꯀꯨꯜꯁꯦ ꯃꯌꯥꯝꯗ ꯌꯦꯡꯍꯟꯗ꯭ꯔꯤ꯫ ꯑꯗꯣ ꯉꯁꯤꯁꯦ ꯑꯕꯨꯡꯉꯣꯒꯤ ꯁ꯭ꯀꯨꯜꯁꯦ ꯌꯦꯡꯍꯜꯂꯛꯑꯒꯦ꯫ ꯑꯗꯒꯤꯗꯤ ꯑꯕꯨꯡꯉꯣꯒꯤ ꯍꯣꯁꯇꯦꯜꯒ ꯑꯩꯈꯣꯏ ꯆꯤꯆꯦꯒꯤ ꯔꯨꯝꯗꯨꯒ ꯊꯪꯅꯩꯌꯦꯕꯀꯣ꯫ ꯑꯗꯣ ꯆꯤꯆꯦꯒꯤ ꯔꯨꯝꯗ ꯑꯩ ꯑꯗꯨꯝ ꯆꯪꯉꯒ ꯑꯕꯨꯡꯉꯣ ꯀꯧꯊꯣꯛꯑꯒ ꯑꯗꯨꯃꯥꯏꯅ ꯎꯅꯔꯛꯇꯣꯏꯅꯦꯕ꯫ ꯑꯗꯣ ꯑꯩ ꯌꯨꯝꯗꯒꯤ ꯏꯟꯇ꯭ꯔꯣ ꯇꯧꯗ꯭ꯔꯦ, ꯂꯝꯕꯤꯗ ꯁꯨꯝ ꯏꯟꯇ꯭ꯔꯣꯁꯦ ꯇꯧꯔꯦꯕ꯫ ꯏꯅꯦꯝꯕꯣꯛꯅ ꯌꯨꯝꯗ ꯂꯩꯍꯧꯔꯦ, ꯑꯗꯣ ꯑꯩꯈꯣꯏ ꯁꯨꯃꯥꯏꯅ ꯇꯧꯔꯒ ꯊꯣꯛꯂꯦ꯫ ꯑꯗꯣ ꯍꯣꯔꯦꯟ ꯑꯗꯨꯝ ꯌꯦꯡꯍꯜꯂꯛꯑꯒꯦ ꯃꯌꯥꯝꯗ ꯀꯃꯥꯏ ꯀꯃꯥꯏꯅ ꯇꯧꯕꯅꯣ ꯍꯥꯏꯗꯣ꯫ ꯑꯕꯨꯡꯉꯣꯅꯁꯨ ꯂꯥꯛꯑꯣ ꯂꯥꯛꯑꯣ ꯍꯥꯏꯅ ꯌꯥꯝ ꯀꯟꯅ ꯍꯥꯏꯌꯦꯕ, ꯃꯃꯥ ꯎꯅꯤꯡꯉꯤ ꯂꯥꯛꯑꯣ ꯍꯥꯏꯅ꯫ ꯑꯗꯨꯒꯤꯁꯨ ꯃꯔꯨ ꯑꯣꯏꯅ ꯏꯆꯥꯗꯣ ꯑꯦꯛꯖꯥꯝ ꯊꯥꯕꯅꯤꯅ ꯃꯔꯨ ꯑꯣꯏꯅ ꯑꯗꯨꯝ ꯆꯠꯂꯤꯅꯦꯕ, ꯆꯠꯅꯤꯡꯃꯟꯗꯅ꯫ তোমরা কি ভাষা বলছো? আমি কিছু শুনি, আমি কিছু বুঝিনি। কি বলছো এটা? ꯑꯩꯈꯣꯏ ꯍꯧꯖꯤꯛ ꯀꯩꯅꯣ ꯇꯧꯔꯦ, ꯑꯩꯈꯣꯏ ꯍꯧꯖꯤꯛ ꯁꯨꯅꯥꯏꯒꯤꯅꯦ, ꯀꯔꯤ ꯍꯥꯏꯒꯦ ꯁꯤ, ꯀꯔꯤ, ꯁꯤꯕ ꯆꯤꯡ ꯃꯐꯝꯗ ꯇꯧꯔꯦꯕꯀꯣ ꯑꯩꯈꯣꯏ꯫ ꯑꯗꯣ ꯍꯧꯖꯤꯛ ꯂꯝꯕꯤ ꯀꯩꯁꯨ ꯁꯨꯝ ꯌꯦꯡꯍꯜꯂꯔꯣꯏꯒꯦꯗ, ꯀꯩꯗꯧꯗꯣꯏꯅꯣ ꯂꯝꯕꯤ ꯌꯦꯡꯍꯜꯂꯒ ꯑꯗꯨꯝ ꯗꯥꯏꯔꯦꯛ ꯑꯕꯨꯡꯉꯣꯒꯤ ꯁ꯭ꯀꯨꯜ ꯌꯧꯔꯀꯥꯟꯗ ꯁ꯭ꯀꯨꯜ ꯑꯗꯨꯝ ꯌꯦꯡꯍꯜꯂꯒꯦ꯫ বাংলাতে বলো না, আমরা মণিপুরী ভাষা আমরা চিনি। ꯑꯩꯈꯣꯏ ꯗꯥꯁꯦ ꯀꯜꯀꯇꯥ ꯆꯠꯂꯨꯕꯗꯒꯤ ꯑꯩꯈꯣꯏꯒꯤ ꯃꯩꯇꯩꯂꯣꯟꯒꯁꯦ ꯀꯥꯎꯈ꯭ꯔꯦ ꯍꯥꯏꯇꯥꯔꯦ꯫ ꯀꯜꯀꯇꯥꯒꯤ ꯃꯔꯣꯟ ꯑꯗꯨꯝ ꯉꯥꯡꯉꯒ ꯂꯩꯔꯦ ꯍꯥꯏꯕ꯫ ꯉꯥꯡꯉꯧ ꯌꯦꯡꯒꯦꯅꯦ꯫ কি বলছো? তোমরা কি মণিপুরী ভাষা তো আমি বুঝতে পারিনি তো। কি বলছে? ꯏꯆꯥ ꯊꯣꯏꯕꯤ ꯀꯩꯗꯧꯔꯦ? ভয় পাই তো, এই রাস্তায় অটো ছোট ছোট। ꯂꯝꯕꯤꯁꯤꯒ ꯑꯩꯅ ꯚꯤꯗꯤꯑꯣ ꯅꯝꯃꯤꯁꯦ ꯃꯤꯅ ꯑꯉꯥꯎꯕꯤꯅꯦ ꯍꯥꯏꯔꯝꯃꯅꯤ, ꯀꯩꯅꯣ ꯇꯧꯔꯤꯁꯦ ꯍꯥꯏꯅ ꯈꯟꯅꯔꯝꯃꯅꯤ꯫ অটো ছোট ছোট রাস্তার মধ্যে আপনারা কিরকম এটা গাড়ি চালাই? আমি তো ভয় পাইছি। ꯑꯗꯣ ꯃꯌꯥꯝ ꯑꯗꯨꯝ ꯆꯠꯂꯒꯦ ꯍꯧꯖꯤꯛꯁꯦ꯫ ꯑꯗꯨꯒ ꯍꯣꯔꯦꯟ ꯑꯥ ꯇꯧꯔꯒ ꯌꯦꯡꯍꯜꯂꯛꯑꯒꯦ ꯃꯌꯥꯝꯗꯀꯣ꯫ ꯅꯨꯃꯤꯠ ꯅꯤꯅꯤ ꯆꯠꯄꯗ ꯃꯩꯇꯩꯂꯣꯟ ꯀꯥꯎꯔꯦ꯫ ꯑꯕꯨꯡꯉꯣꯒꯤ ꯁ꯭ꯀꯨꯜꯁꯤꯗ ꯂꯩꯔꯦ꯫ ꯀꯦꯃꯦꯔꯥ ꯑꯣꯟ ꯇꯧꯕ꯭ꯔꯥ ꯌꯦꯡꯉꯨ꯫ ꯍꯥ? ꯇꯧꯔꯦ꯫ ꯀꯦꯃꯦꯔꯥ ꯑꯣꯟ ꯇꯧꯕ꯭ꯔꯥ ꯌꯦꯡꯉꯨ꯫ ꯃꯣꯏ ꯁ꯭ꯀꯨꯜꯁꯤꯗ ꯂꯩꯔꯦ꯫ ꯁꯥꯡꯕꯅꯤ ꯁ꯭ꯀꯨꯜꯁꯦ ꯌꯥꯝꯅ꯫ ꯁꯤꯗꯅ ꯋꯦꯇꯤꯡ ꯁꯦꯠ ꯂꯩꯔꯦ꯫ ꯁꯤꯒ ꯒꯦꯠ ꯂꯩꯔꯦ꯫ ꯑꯩ ꯀꯨꯝꯊꯔꯒ ꯒꯦꯠꯁꯦ ꯍꯥꯡꯉꯒꯦ꯫ ꯁꯨꯃꯥꯏꯅ ꯁ꯭ꯀꯨꯜꯁꯦ꯫ ꯌꯥꯝ ꯃꯅꯨꯡꯗ ꯂꯣꯜꯂꯤ, ꯀꯃꯥꯏꯅ ꯇꯧꯅꯤ ꯁꯤꯗꯤ? ꯍꯥ? ꯃꯅꯨꯡꯗ ꯂꯣꯜꯂꯦ꯫ ꯆꯦꯝꯆꯥꯗ ꯐꯣꯟ ꯇꯧꯔꯣ꯫ ꯒꯦꯠꯁꯦ ꯃꯅꯨꯡꯗ ꯂꯣꯜꯂꯝꯃꯦ, ꯐꯣꯟ ꯇꯧꯒꯦ꯫ ꯃꯥ, ꯀꯥꯏꯗꯅꯣ ꯄꯜꯂꯦ? ꯃꯈꯥꯗ ꯄꯜꯂꯦ꯫ ꯀꯗꯥꯏꯅꯣ ꯍꯥꯏꯕ ꯄꯜꯂꯤꯗꯣ? ꯑꯗꯨ ꯀꯥꯏꯗꯅꯣ ꯃꯆꯥ? ꯑꯣ, ꯁꯤꯒ ꯄꯜꯂꯤ꯫ ꯁꯤꯒ ꯆꯪꯕ ꯌꯥꯔꯣꯏꯗꯣꯔꯤ꯫ ꯆꯪꯕ ꯌꯥꯔꯣꯏꯗꯣꯔꯤ꯫ ꯍꯥ? ꯁꯤꯒ ꯂꯩꯔꯦ ꯁ꯭ꯀꯨꯜ꯫ ꯏꯆꯥꯊꯣꯏꯕꯤ ꯁꯤꯗ ꯂꯩꯔꯦ꯫ ꯏꯆꯥꯊꯣꯏꯕꯤ ꯂꯥꯛꯑꯣ, ꯆꯪꯃꯤꯟꯅꯁꯤ ꯃꯃꯥꯒ꯫ ꯃꯅꯨꯡꯗꯒꯤ, ꯁꯤꯠ ꯃꯅꯨꯡꯗꯒꯤ ꯀꯩꯅꯣꯗꯤ, ꯄꯣꯠ ꯆꯩꯗꯨꯗꯤ ꯄꯨꯔꯛꯑꯔꯣꯏꯗ꯭ꯔꯣ? ꯀꯩꯅꯣ ꯄꯜꯂꯛꯏꯁꯦ? ꯑꯗꯨꯗꯣ, ꯑꯣ꯫ ꯀꯩꯅꯣꯅ ꯄꯟꯈꯔꯦ꯫ ꯀꯩꯝ ꯇꯧꯔꯣꯏꯗ꯭ꯔꯥ ꯒꯥꯔꯤꯗꯣ? ꯑꯩꯈꯣꯏꯗ ꯃꯆꯥꯅꯨꯄꯥꯒꯤ ꯑꯆꯥꯄꯣꯠ ꯑꯩꯈꯣꯏ ꯈꯔ ꯂꯩꯔꯛꯄ꯫ ꯏꯆꯥꯅꯨꯄꯥꯒꯤ꯫ ꯑꯣꯏꯔꯝꯒꯅꯤ꯫ ꯁꯤꯒ ꯁꯥꯟꯅꯃꯤꯅꯦ ꯁꯦꯟꯗꯜꯒ꯫ ꯄꯨꯈꯠꯂꯁꯨ ꯌꯥꯕꯗꯨ꯫ ꯌꯥꯏ꯫ ꯃꯊꯛꯇꯅꯤ ꯑꯕꯨꯡꯉꯣꯏꯅ ꯂꯩꯔꯤꯁꯦ꯫ ꯃꯊꯛꯇ꯫ ꯁꯤ ꯍꯦꯟꯖꯥꯡ ꯅꯥꯄꯤ ꯈꯔ ꯄꯨꯔꯛꯄ ꯂꯣꯏꯔꯦ꯫ ꯃꯣꯏ ꯇ꯭ꯌꯨꯁꯟ ꯇꯧꯅꯔꯤꯕ ꯈꯪꯗꯦ꯫ ꯁꯤꯒ ꯇ꯭ꯌꯨꯁꯟ ꯈꯔ ꯇꯧꯔꯤ꯫ ꯏꯃꯝ ꯃꯝꯃꯦ꯫ ꯀꯕꯤꯔ, ꯑꯥꯗꯤ ꯀꯗꯥꯏ? ꯇꯨꯝꯈꯔꯦ? ꯄꯔꯤꯈꯥ ꯀꯃꯥꯏꯅ ꯇꯧꯒꯦ? ꯄꯔꯤꯈꯥ ꯀꯃꯥꯏꯅ ꯇꯧꯒꯦꯕ? ꯀꯕꯤꯔ꯫ ꯑꯣ, ꯅꯥꯅꯨ! ꯁꯤꯗ ꯂꯥꯛꯎꯅꯦ꯫ ꯎꯔꯕ ꯍꯧꯖꯤꯛ? ꯗꯣꯆꯥ ꯂꯥꯛꯏꯅꯦ, ꯔꯦꯡꯛ 1 ꯂꯥꯛꯑꯦ ꯍꯥꯏꯅ꯫ ꯅꯪ ꯔꯦꯡꯛ 1 ꯂꯥꯛꯏꯔꯣ? ꯏꯃꯥ, ꯀꯣꯡꯒ꯭ꯔꯦꯆꯨꯂꯦꯁꯟ! ꯃꯔꯝ ꯃꯣꯛꯄꯅ, ꯃꯔꯝ ꯃꯣꯛꯄꯅ꯫ ꯀꯤꯅꯥ ꯀꯥꯏ ꯆꯠꯇꯣꯏꯕ ꯅꯪ? ꯆꯠꯈꯤꯅꯨ꯫ ꯁꯤ ꯂꯥꯛꯎ ꯅꯥꯈꯣꯅꯦ꯫ ꯑꯩꯈꯣꯏ ꯆꯦ ꯇ꯭ꯌꯨꯁꯟ ꯇꯥꯛꯏ꯫ ꯑꯩꯈꯣꯏ ꯆꯦꯒꯤ ꯔꯨꯝꯗꯅꯤ ꯍꯧꯖꯤꯛ꯫ ꯑꯩ ꯀꯩꯅꯣꯝ ꯊꯥꯒꯦ ꯇꯧꯋꯦ, ꯚꯤꯗꯤꯑꯣ ꯑꯃ ꯊꯥꯒꯦ ꯇꯧꯕ꯫ ꯏꯆꯥꯅꯨꯄꯥꯒꯤ, ꯏꯆꯥꯅꯨꯄꯤꯒꯤ ꯑꯆꯥꯄꯣꯠ ꯃꯌꯥꯝ ꯄꯨꯔꯛꯏ ꯇꯨꯁꯦ꯫ ꯄꯔꯤꯈꯥ ꯊꯥꯕꯒꯤ ꯂꯥꯏꯔꯤꯛ ꯄꯥꯕꯗ ꯋꯥꯖꯔꯦꯅꯦ ꯏꯆꯥꯅꯨꯄꯥ ꯑꯅꯤ꯫ ꯏꯆꯥꯅꯨꯄꯥ ꯑꯅꯤꯁꯦ ꯄꯔꯤꯈꯥ ꯊꯥꯕ ꯑꯍꯤꯡ ꯆꯨꯞꯄ ꯑꯃ ꯂꯥꯏꯔꯤꯛ ꯄꯥꯏꯌꯦꯅ ꯇꯥꯕꯗ ꯂꯩꯕ ꯌꯥꯗꯅ ꯆꯦꯜꯂꯛꯏꯃꯤ꯫ ꯁꯤꯒ ꯂꯥꯛꯑꯣꯗꯅ, ꯁꯥꯟꯊꯣꯏꯕꯤ꯫ ꯁꯤ ꯂꯥꯛꯑꯣ, ꯑꯆꯥꯄꯣꯠ ꯆꯥꯔꯣ ꯂꯥꯛꯑꯣ꯫ ꯅꯥꯅꯨ, ꯅꯪ ꯔꯦꯡꯛ 1ꯗ ꯂꯥꯛꯏꯌꯣ? ꯂꯥꯛꯏꯕ꯫ ꯏꯃꯥ, ꯃꯔꯝ ꯃꯣꯛꯄꯅ ꯑꯉꯥꯡꯁꯦ꯫ ꯗꯁꯥ ꯑꯃ ꯄꯥꯔꯒ ꯄꯨꯔꯛꯄ ꯀꯩꯅꯣꯝꯃ, ꯗꯁꯥ ꯑꯃ ꯇꯧꯔꯒ꯫ ꯀꯅꯥꯅꯣ? ꯇꯨꯏꯁꯟ ꯂꯥꯛꯄ ꯑꯉꯥꯡꯁꯦ꯫ ꯑꯣ, ꯏꯆꯥ ꯊꯣꯏꯕꯤ, ꯗꯁꯥ ꯑꯃ ꯇꯥꯛꯄꯤꯔꯣ, ꯅꯪ ꯈꯔ ꯇꯥꯛꯄꯤꯔꯝꯃꯣ, ꯑꯩ ꯂꯥꯛꯀꯦ꯫ ꯅꯪ ꯈꯔ ꯇꯥꯛꯄꯤꯔꯝꯃꯣꯕ, ꯑꯩ ꯂꯥꯛꯀꯦꯕ꯫ ꯗꯁꯥ ꯆꯦꯞꯇꯔ ꯑꯃ ꯇꯥꯛꯄꯤꯔꯝꯃꯣ꯫ ꯃꯥꯏ ꯄꯥꯏꯔꯁꯤꯅ ꯐꯖꯔꯤꯕ꯫ ꯆꯤꯆꯦ ꯑꯥꯌꯨꯁꯤꯗ ꯄꯤꯊꯣꯛꯑꯣꯗꯅ꯫ ꯑꯩꯈꯣꯏ ꯆꯤꯆꯦ ꯑꯥꯌꯨꯁꯤꯗꯤ ꯂꯩꯖꯗꯦꯅꯦ꯫ ꯐꯖꯕꯅ ꯃꯥꯏ ꯃꯈꯣꯡ ꯗꯨꯞ ꯗꯨꯞ ꯂꯥꯎꯕꯁꯦ ꯄꯛꯆꯕꯅ ꯀꯩꯅꯣꯅꯦ꯫ ꯅꯨꯡꯁꯤꯕꯅ ꯃꯥꯏ ꯃꯈꯣꯡꯁꯤꯒ꯫ ꯆꯤꯆꯦ ꯑꯥꯌꯨꯁꯤꯒꯤ ꯄꯤꯊꯣꯛꯑꯒꯦꯔꯣ? ꯄꯨꯖꯥꯒꯤ꯫ ꯑꯩꯈꯣꯏ ꯇꯨ ꯃꯥꯔꯛ ꯍꯟꯗꯛꯀꯤ꯫ ꯍꯥ? ꯀꯅꯥꯏ ꯃꯥꯔꯛꯅꯣ? ꯅꯥꯅꯨꯒꯤ? ꯑꯩꯈꯣꯏ ꯕꯨꯡꯉꯣꯁꯦ ꯋꯥꯈꯜ ꯅꯨꯡꯉꯥꯏꯇ꯭ꯔ ꯃꯥꯜꯂꯦ꯫ ꯇꯞꯊꯔꯒ ꯅꯣꯛꯀꯅꯤ꯫ ꯀ꯭ꯂꯥꯁꯃꯦꯠꯀ꯫ ꯅꯪ ꯍꯤꯟꯗꯤꯗꯤꯒ ꯑꯗꯨꯗꯤ ꯆꯠꯈꯤꯗꯣꯏꯕ? ꯀꯥꯏꯗ? ꯑꯩꯈꯣꯏ ꯁ꯭ꯀꯨꯜꯒꯤꯗꯤ꯫ ꯄꯔꯤꯈꯥꯗ ꯑꯪꯒꯤꯗ ꯑꯃꯨꯛ ꯂꯥꯛꯑꯣ꯫ ꯁꯔꯥꯡꯁꯨ ꯂꯥꯛꯇ꯭ꯔꯦ? ꯑꯃꯐꯥꯎ ꯂꯥꯛꯇꯦ꯫ ꯆꯦꯞꯇꯔ ꯄꯨꯝꯅꯃꯛꯇꯤ ꯑꯃꯐꯥꯎ ꯂꯥꯛꯇꯦ꯫ ꯊꯣꯛꯄꯅꯤꯗ꯫ ꯑꯄꯥꯕꯗ ꯑꯃꯐꯥꯎ ꯂꯥꯛꯇꯦ ꯁꯔꯥꯡ꯫ ꯄꯥꯔꯤ ꯄꯥꯔꯝꯃꯗꯤ ꯁꯥꯔꯒ ꯏꯕ ꯉꯝꯃꯣꯏꯅꯦ꯫ ꯑꯗꯨꯅꯤ ꯁꯥꯔꯒ ꯏꯕꯗꯨꯅꯦꯕ ꯇꯧꯅꯔꯤꯁꯦ꯫ ꯑꯗꯨꯅꯦ ꯃꯤ ꯀꯩꯅꯣꯒ ꯂꯥꯛꯅꯔꯤꯗꯣ꯫ ꯕꯥ꯫ ꯁꯦ, ꯌꯥꯗꯦ, ꯂꯧꯗꯕ ꯌꯥꯔꯣꯏ꯫ ꯅꯪ ꯄꯤꯗ꯭ꯔꯃꯤꯅ ꯑꯩꯅ ꯄꯤꯗꯣꯏ꯫ ꯅꯪ 200 ꯁꯤꯡꯉꯛꯀꯗꯕꯅꯤ, ꯌꯥꯗꯦ꯫ ꯁꯦ, ꯚꯤꯗꯤꯑꯣ ꯀꯥꯞꯈꯤꯒꯦ꯫ ꯁꯤꯂꯥ, ꯁꯤꯂꯥ, ꯁꯤꯂꯥ꯫ ꯅꯪ ꯂꯧꯗ ꯌꯥꯔꯣꯏ, ꯅꯪꯒꯤꯗꯤ ꯄꯤꯕ ꯌꯥꯗ꯭ꯔꯦ꯫ ꯅꯨꯅꯥ! ꯑꯣ, ꯅꯨꯅꯥ! ꯁꯤꯂꯥꯎꯅꯦ! ꯇꯔꯥ ꯃꯥ ꯄꯩꯁꯥ ꯄꯤꯔ ꯃꯥ ꯆꯠꯈ꯭ꯔꯦꯅꯦ, ꯇꯧꯏ ꯂꯥꯏ꯫ ꯌꯥꯒꯗ꯭ꯔꯥ? ꯕꯨꯕꯨꯡ 200 ꯄꯤꯔꯛꯄꯗ ꯌꯥꯒꯗ꯭ꯔꯥ ꯑꯗꯨꯅ? ꯍꯥꯞꯄꯗꯁꯨ ꯌꯥꯔꯗ, ꯃꯥ ꯍꯌꯦꯡ ꯄꯨꯖꯥꯗ ꯀꯩꯅꯣ ꯇꯧꯗꯣꯏꯗꯨꯗꯤ꯫ ꯄꯨꯖꯥ ꯀꯩꯅꯣ ꯇꯧꯗꯣꯏꯗꯨꯗꯤ꯫ ꯂꯣꯏꯁꯪꯉꯅꯨ ꯈꯪꯕ, ꯄꯩꯁꯥꯁꯨ ꯋꯥ ꯋꯥꯅ ꯇꯥꯟꯈ꯭ꯔ ꯄꯣꯠꯅꯤ ꯁꯅꯥꯅꯨ꯫ ꯈꯪꯕ? ꯄꯔꯤꯈꯥꯗꯣ ꯍꯌꯦꯡꯗꯣ ꯌꯦꯡꯉꯨꯅꯦ ꯁꯅꯥꯅꯨ꯫ ꯂꯣꯏꯔꯒ ꯍꯥꯏꯔꯣ꯫ ꯄꯥꯏ, ꯕꯕꯥ ꯅꯪ ꯄꯥꯏ ꯄꯨꯔꯛꯇ꯭ꯔꯦ꯫ ꯃꯨꯅꯨ ꯄꯥꯏ ꯄꯨꯔꯛ ꯃꯨꯅꯨ꯫ ꯇꯣ ꯑꯗ ꯄꯥꯏ ꯂꯩꯕꯅꯤ, ꯃꯃꯥꯒꯤ ꯕꯖꯥꯔ ꯄꯥꯏꯅꯦ꯫ ꯑꯩꯈꯣꯏ ꯍꯧꯖꯤꯛ ꯃꯝꯃꯦ, ꯅꯨꯡꯗꯥꯡꯒꯤ ꯄꯨꯡ 6 ꯇꯥꯔꯦ꯫ ꯍꯧꯖꯤꯛ ꯍꯜꯂꯅꯤ ꯑꯕꯨꯡꯉꯣ ꯍꯣꯁꯇꯦꯜꯗꯒꯤ꯫ ꯋꯥꯔꯤ ꯋꯥꯇꯥꯏ ꯉꯥꯏꯍꯥꯛ ꯁꯥꯟꯅꯔꯦ꯫ ꯑꯕꯨꯡꯉꯣ ꯁꯤꯒ ꯂꯩꯔꯦ, ꯊꯤꯟꯗꯣꯛꯄ ꯊꯣꯛꯂꯛꯏ, ꯃꯥ ꯑꯆꯥꯄꯣꯠ ꯆꯥ ꯆꯥꯅ꯫ ꯅꯅꯨ, ꯂꯥꯛꯑꯣ, ꯁꯤꯅ ꯑꯩꯈꯣꯏ ꯆꯤꯆꯦ ꯃꯆꯥꯅꯨꯄꯤ ꯑꯇꯣꯝꯕꯤ꯫ ꯃꯥꯁꯨ ꯊꯤꯟꯗꯣꯔꯛꯏ ꯑꯆꯥꯄꯣꯠ ꯆꯥ ꯆꯥꯅ꯫ ꯑꯆꯥꯄꯣꯠꯁꯦ ꯌꯥꯝ ꯍꯦꯟꯅ ꯆꯥꯅꯨ ꯃꯆꯥ, ꯈꯪꯕ꯭ꯔꯥ? ꯀꯣ? ꯑꯗꯣ ꯃꯌꯥꯝ ꯍꯧꯖꯤꯛ ꯑꯩꯈꯣꯏ ꯌꯧꯔꯒꯦ, ꯆꯠꯂꯒꯦ꯫ ꯑꯗꯣ ꯑꯕꯨꯡꯉꯣ ꯎꯅꯔꯦ, ꯌꯥꯝ ꯅꯨꯡꯉꯥꯏꯔꯦ꯫ ꯑꯗꯣ ꯃꯥ ꯑꯦꯛꯖꯥꯝꯁꯨ ꯑꯗꯨꯝ ꯐꯔꯝꯃꯦꯅ ꯍꯥꯏꯌꯦꯕꯀꯣ꯫ ꯕꯣꯔꯗꯀꯤ ꯑꯣꯏꯕꯅꯤꯅ ꯈꯤꯇꯪꯗꯤ ꯂꯨꯏ, ꯃꯃꯥꯗꯣ ꯁꯨꯝ ꯐꯔꯝꯃꯦꯅꯗꯤ ꯍꯥꯏ꯫ ꯃꯝꯕꯅ ꯂꯣꯏꯔꯦꯕꯣ ꯑꯩꯈꯣꯏ ꯊꯣꯛꯂꯛꯏꯁꯦ꯫ ꯃꯌꯥꯝ ꯊꯤꯟꯗꯣꯛꯄꯒꯤ ꯊꯣꯛꯂꯛꯏ꯫ ꯉꯥꯏꯍꯥꯛ ꯄꯣꯊꯥ, ꯉꯥꯏꯍꯥꯛ ꯇꯨꯝꯃꯨ, ꯉꯥꯏꯍꯥꯛ ꯇꯨꯝꯃꯨ꯫ ꯀꯩꯅꯣ ꯇꯧ, ꯑꯗꯨ, ꯄꯨꯡꯈꯥꯏꯃꯨꯛ ꯀꯩꯃꯨꯛ ꯇꯨꯝꯃꯨ, ꯑꯗꯨꯒ ꯐꯖꯅ, ꯐꯖꯅ꯫ ꯁꯤꯂꯦꯕꯁꯀꯤ ꯅꯠꯇꯕꯗꯣ ꯌꯦꯡꯁꯜꯂꯨꯗꯨꯁꯨ ꯑꯗꯨꯝ, ꯍꯥꯏꯗꯤ ꯍꯌꯦꯡ ꯁꯤꯂꯦꯕꯁꯀꯤ ꯅꯠꯇꯕ ꯅꯠꯇꯦ, ꯁꯤꯂꯦꯕꯁꯀꯤ ꯃꯌꯥꯝꯗꯨꯕꯨ ꯍꯣꯠꯅꯕ ꯉꯝꯗ꯭ꯔꯦ꯫ ꯅꯪ ꯁꯤꯂꯦꯕꯁ ꯌꯥꯎꯗꯕ ꯂꯥꯛꯏꯅꯦ ꯍꯥꯏꯗꯤ ꯉꯁꯤ ꯍꯤꯟꯗꯤꯒꯤꯗꯣ꯫ ꯕꯨꯛꯇꯨꯒꯤꯁꯨ ꯃꯅꯨꯡ ꯑꯦꯛꯁꯇ꯭ꯔꯥ ꯑꯃꯈꯛ ꯂꯧꯔꯤꯉꯩꯗ ꯂꯩ꯫ ꯑꯣ꯫ ꯃꯣꯏ ꯃꯌꯥꯝ ꯊꯤꯟꯗꯣꯔꯛꯏ ꯑꯩꯈꯣꯏ꯫ ꯕꯥꯕꯥ, ꯁꯤ ꯄꯥꯏꯁꯦ ꯀꯩꯅꯣ ꯍꯥꯞꯆꯟꯈ꯭ꯔꯣ꯫ ꯗꯦꯒꯤꯗ ꯍꯥꯞꯆꯟꯈ꯭ꯔꯣ ꯁꯦ꯫ ꯍꯔꯤꯕꯣꯞꯅꯤ, ꯆꯦꯝꯆꯥꯅ ꯍꯔꯤꯕꯣꯞ ꯍꯥꯞꯄꯛꯏꯕ꯫ ꯀꯕꯤ, ꯃꯃꯥ ꯂꯥꯛꯀꯅꯤ ꯈꯪꯕ꯭ꯔꯥ? ꯃꯤꯁꯦ ꯂꯥꯛꯀꯅꯤ꯫ ꯀꯟꯅ ꯍꯣꯠꯅꯧꯀꯣ, ꯅꯣꯏ ꯑꯅꯤꯃꯛ꯫ ꯕꯥꯏ ꯕꯥꯏ, ꯇꯥꯇꯥ ꯇꯧꯔꯣ꯫ ꯇꯥꯇꯥ, ꯕꯥꯏ ꯕꯥꯏ꯫ ꯂꯩꯍꯧꯔꯣ, ꯂꯩꯍꯧꯔꯣ, ꯆꯠꯂꯦ꯫